ꯊꯧꯕꯥꯜ ꯗꯤꯁꯇ꯭ꯔꯤꯛꯀꯤ ꯋꯥꯡꯕꯟꯒ ꯇꯥꯏꯅꯕ ꯈꯥꯉꯕꯣꯛꯇ ꯂꯩꯕ ꯑꯍꯨꯝꯁꯨꯕ IRB battalion ꯍꯦꯗꯀ꯭ꯋꯥꯔꯇꯔꯁꯇ ꯅꯣꯡꯃꯩ ꯑꯃꯗꯤ ꯅꯣꯡꯃꯩ ꯃꯔꯨꯁꯤꯡ ꯄꯤꯌꯨ ꯍꯥꯏꯅ ꯊꯥ ꯑꯁꯤꯒꯤ 4ꯗ ꯊꯣꯝꯖꯤꯜꯂꯛꯈꯤꯕ ꯃꯁꯤꯡ ꯌꯥꯝꯂꯕ ꯃꯤꯌꯥꯝꯕꯨ ꯇꯥꯟꯈꯥꯏꯅꯕ ꯍꯣꯠꯅꯕꯗ ꯁꯦꯀ꯭ꯌꯨꯔꯤꯇꯤ ꯐꯣꯔꯁꯅ ꯇꯤꯌꯔ ꯒ꯭ꯌꯥꯁ ꯑꯃꯗꯤ ꯅꯣꯡꯃꯩ ꯀꯥꯞꯊꯣꯔꯛꯄꯒꯤ ꯊꯧꯗꯣꯛꯇ ꯂꯩꯈꯤꯗ꯭ꯔꯕ ꯍꯩꯔꯣꯛ ꯄꯥꯔꯠ 3 ꯀꯕꯣ ꯂꯩꯀꯥꯏꯗꯒꯤ ꯑꯕꯨꯖꯝ ꯔꯣꯅꯥꯜꯗꯣ, ꯆꯍꯤ 27, ꯑꯄꯣꯛꯄ ꯂꯩꯈꯤꯗ꯭ꯔꯕ ꯏꯕꯨꯡꯉꯣꯒꯤ ꯑꯁꯤꯕ ꯍꯛꯆꯥꯡ JAC ꯑꯃꯗꯤ ꯏꯃꯨꯡ ꯃꯅꯨꯡꯒꯤ ꯃꯤꯑꯣꯏꯁꯤꯡꯅ ꯖꯦꯅꯤꯝꯁꯀꯤ ꯃꯤꯔꯦꯟ ꯁꯪꯗꯒꯤ ꯂꯧꯁꯤꯟꯈ꯭ꯔꯦ꯫ ꯑꯕꯨꯖꯝ ꯔꯣꯅꯥꯜꯗꯣꯒꯤ ꯊꯋꯥꯏ ꯌꯥꯎꯗ꯭ꯔꯕ ꯍꯛꯆꯥꯡ ꯑꯁꯤ ꯖꯦꯅꯤꯝꯁꯀꯤ ꯃꯤꯔꯦꯟ ꯁꯪꯗ ꯄꯣꯁꯠꯃꯣꯔꯇꯦꯝ ꯇꯧꯕ ꯂꯣꯏꯔꯕ ꯃꯇꯨꯡ ꯅꯨꯡꯊꯤꯜ ꯄꯨꯡ 4ꯔꯣꯝ ꯇꯥꯕ ꯃꯇꯝꯗ ꯏꯃꯨꯡ ꯃꯅꯨꯡ ꯑꯃꯗꯤ ꯃꯤꯌꯥꯝꯅ ꯄꯣꯛꯅꯐꯝ ꯂꯝꯗꯝ ꯇꯝꯅ ꯄꯨꯈꯤ꯫ ꯏꯃꯨꯡ ꯃꯅꯨꯡꯒꯤ ꯃꯤꯑꯣꯏꯁꯤꯡꯅ ꯑꯁꯤꯕ ꯍꯛꯆꯥꯡ ꯑꯗꯨ ꯁꯟꯖꯦꯟꯊꯣꯡ ꯂꯥꯟꯗꯨꯅ ꯄꯨꯅꯅꯕ ꯍꯣꯠꯅꯕꯗ ꯄꯨꯂꯤꯁꯀꯤ ꯀꯥꯡꯕꯨꯅ ꯑꯊꯤꯡꯕ ꯄꯤꯗꯨꯅ ꯑꯌꯥꯡꯄꯜꯂꯤꯔꯣꯝꯗ ꯀꯣꯏꯗꯨꯅ ꯆꯠꯍꯟꯈꯤ꯫ ꯑꯕꯨꯖꯝ ꯔꯣꯅꯥꯜꯗꯣꯒꯤ ꯊꯋꯥꯏ ꯌꯥꯎꯗ꯭ꯔꯕ ꯍꯛꯆꯥꯡ ꯒꯥꯔꯤꯗ ꯍꯥꯞꯇꯨꯅ ꯄꯨꯔꯛꯄꯒꯤ ꯂꯝꯕꯤꯗ ꯃꯤꯌꯥꯝꯅ ꯂꯝꯕꯤꯗ ꯊꯣꯛꯅꯔꯛꯇꯨꯅ ꯑꯋꯥꯕꯗ ꯁꯔꯨꯛ ꯌꯥꯈꯤ꯫ ꯇꯨꯡꯗ ꯄꯣꯛꯅꯐꯝ ꯂꯝꯗꯝ ꯍꯩꯔꯣꯛ ꯄꯥꯔꯠ 3 ꯀꯕꯣ ꯂꯩꯀꯥꯏꯗ ꯃꯤꯌꯥꯝꯅ ꯏꯀꯥꯏ ꯈꯨꯝꯅꯕ ꯎꯠꯄꯒ ꯂꯣꯏꯅꯅ ꯑꯔꯣꯏꯕ ꯃꯊꯧ ꯃꯉꯝ ꯄꯥꯡꯊꯣꯛꯈꯤ꯫ ꯂꯩꯀꯥꯏꯗꯒꯤ ꯑꯕꯨꯖꯝ ꯔꯣꯅꯥꯜꯗꯣꯒꯤ ꯊꯋꯥꯏ ꯌꯥꯎꯗ꯭ꯔꯕ ꯍꯛꯆꯥꯡ ꯑꯁꯤ ꯖꯦꯅꯤꯝꯁꯀꯤ ꯃꯤꯔꯦꯟ ꯁꯪꯗꯒꯤ ꯂꯧꯕ ꯂꯥꯛꯈꯤꯕ JACꯒꯤ ꯂꯨꯆꯤꯡꯕ ꯑꯃꯅ ꯃꯤꯁꯤ ꯑꯗꯨꯒꯤ ꯃꯇꯥꯡꯗ ꯉꯔꯥꯡ ꯃꯅꯤꯄꯨꯔꯒꯤ ꯆꯤꯐ ꯃꯤꯅꯤꯁꯇꯔ N ꯕꯤꯔꯦꯟꯒ ꯎꯅꯗꯨꯅ ꯋꯥꯔꯤ ꯁꯥꯟꯅꯔꯕ ꯃꯇꯨꯡ, JACꯅ ꯊꯝꯈꯤꯕ ꯗꯥꯕꯤꯁꯤꯡ ꯊꯕꯛꯇ ꯑꯣꯟꯊꯣꯛꯀꯅꯤ ꯍꯥꯏꯕꯒꯤ ꯊꯥꯖꯕ ꯄꯤꯕꯗꯒꯤ ꯑꯁꯤꯕ ꯍꯛꯆꯥꯡ ꯂꯧꯁꯤꯟꯕꯅꯤ꯫ ꯗꯥꯕꯤꯁꯤꯡ ꯑꯗꯨ ꯊꯕꯛꯇ ꯑꯣꯟꯊꯣꯔꯛꯇ꯭ꯔꯕꯗꯤ ꯃꯈꯥ ꯇꯥꯕ ꯈꯣꯡꯖꯪꯁꯤꯡ ꯆꯪꯁꯤꯟꯒꯅꯤ ꯍꯥꯏꯕ ꯌꯥꯎꯅ ꯋꯥꯐꯝ ꯀꯌꯥꯁꯨ ꯐꯣꯡꯗꯣꯛꯈꯤ꯫ ꯅꯤꯡꯁꯤꯡꯕ ꯌꯥꯕꯗꯤ, ꯊꯣꯛꯈꯤꯕ ꯊꯧꯗꯣꯛ ꯑꯗꯨꯗ ꯔꯣꯅꯥꯜꯗꯣ ꯂꯩꯈꯤꯗꯕꯒ ꯂꯣꯏꯅꯅ ꯃꯤꯑꯣꯏ 23 ꯑꯁꯣꯛ ꯑꯄꯟ ꯅꯪꯈꯤꯕꯒ ꯂꯣꯏꯅꯅ ꯈꯣꯏꯁꯥꯎꯅꯔꯕ ꯃꯤꯌꯥꯝꯅ ꯑꯁꯥꯝ ꯔꯥꯏꯐꯜꯁꯀꯤ ꯒꯥꯔꯤ ꯑꯃ ꯃꯩ ꯊꯥꯈꯤꯕꯒ ꯂꯣꯏꯅꯅ ꯅꯣꯡꯃꯩ ꯀꯥꯞꯄꯅꯤ ꯍꯥꯏꯕ ꯈꯣꯡꯖꯣꯝ ꯁꯃꯔꯥꯝꯗ ꯂꯩꯕ IRBꯒꯤ ꯄꯥꯔꯁꯣꯅꯦꯜ ꯑꯃꯒꯤ ꯃꯌꯨꯝ ꯈꯣꯏꯁꯥꯎꯅꯔꯕ ꯃꯤꯌꯥꯝꯅ ꯃꯩ ꯊꯥꯈꯤꯕꯅꯤ꯫ ꯍꯧꯖꯤꯛ ꯁ꯭ꯇꯦꯠ ꯐꯣꯔꯁꯅꯁꯨ ꯑꯩꯈꯣꯏꯒꯤ ꯃꯤꯌꯥꯝ ꯑꯁꯦ ꯉꯥꯛꯄ ꯉꯝꯗ꯭ꯔꯦ꯫ ꯁꯔꯀꯥꯔꯅꯁꯨ ꯃꯈꯣꯏꯅ ꯄꯦꯔꯤꯐꯦꯔꯤ ꯑꯦꯔꯤꯌꯥꯗ ꯑꯩꯈꯣꯏꯒꯤ ꯃꯤꯂꯤꯇꯔꯤ ꯃꯌꯥꯝ ꯑꯃ, ꯁ꯭ꯇꯦꯠ ꯐꯣꯔꯁ, ꯁꯦꯟꯇ꯭ꯔꯦꯜ ꯐꯣꯔꯁ ꯃꯌꯥꯝ ꯑꯃ ꯗꯤꯄ꯭ꯂꯣꯏ ꯇꯧꯔꯅꯤ, ꯇꯧꯔꯤ, ꯉꯥꯛꯍꯜꯂꯅꯤ, ꯃꯗꯨ ꯍꯟꯊꯍꯜꯂꯅꯤ, ꯑꯩꯈꯣꯏ ꯏꯪ ꯆꯤꯛꯄ ꯁꯥꯟꯇꯤ ꯂꯩꯕ ꯄꯨꯔꯛꯑꯅꯦꯅ ꯍꯥꯏꯅ ꯍꯥꯏꯅ ꯃꯤ ꯍꯥꯠꯄ ꯂꯦꯞꯇꯕ, ꯌꯨꯝ ꯃꯩ ꯊꯥꯕ ꯂꯦꯞꯇꯕ, ꯑꯗꯨꯒꯨꯝꯕ ꯀꯌꯥ ꯑꯃ ꯆꯠꯊꯔꯛꯄꯗꯒꯤ ꯑꯩꯈꯣꯏꯒꯤ ꯃꯤꯌꯥꯝꯁꯦ ꯈꯥꯡꯕ ꯉꯝꯃꯛꯇꯕꯅꯦꯕ꯫ ꯑꯩꯈꯣꯏ ꯃꯤꯌꯥꯝꯁꯦ ꯍꯧꯖꯤꯛ ꯈꯨꯠꯇ ꯈꯨꯠꯂꯥꯏ ꯄꯥꯏꯔꯀꯥꯟꯗ ꯑꯩꯈꯣꯏ ꯅꯍꯥ ꯃꯌꯥꯝ ꯑꯃ, ꯑꯍꯜ ꯂꯃꯟ ꯃꯌꯥꯝ ꯑꯃ, ꯑꯩꯈꯣꯏ ꯅꯍꯥ ꯑꯍꯟ ꯈꯥꯛꯇꯅ ꯂꯥꯟ ꯆꯪꯁꯤꯜꯂꯛꯏꯁꯦ, ꯑꯩꯈꯣꯏꯗ ꯅꯣꯡꯃꯩ ꯄꯤꯌꯨ, ꯑꯩꯈꯣꯏꯗ ꯃꯔꯨ ꯄꯤꯌꯨ, ꯑꯩꯈꯣꯏ ꯌꯦꯛꯅꯕ ꯊꯦꯡꯅꯒꯦ ꯍꯥꯏꯕꯒꯤ ꯊꯥꯛ ꯌꯧꯔꯛꯏꯁꯦ, ꯑꯩꯈꯣꯏꯒꯤ ꯂꯩꯔꯤꯕ ꯁꯦꯀꯨꯔꯤꯇꯤ ꯐꯣꯔꯁꯁꯤꯡ ꯑꯁꯤꯅ ꯉꯥꯛꯄ ꯉꯝꯃꯛꯇꯕ, ꯁ꯭ꯇꯦꯠ ꯐꯣꯔꯁꯅ ꯃꯁꯤ ꯃꯇꯤꯡ ꯊꯣꯛꯅ ꯊꯕꯛ ꯇꯧꯕ ꯉꯝꯃꯛꯇꯕ, ꯁ꯭ꯇꯦꯠ ꯒꯚꯔꯟꯃꯦꯟꯠꯅ ꯃꯇꯤꯡ ꯊꯣꯛꯅ ꯊꯕꯛ ꯇꯧꯕ ꯉꯝꯃꯛꯇꯕ, ꯁꯤꯒꯤ ꯃꯊꯛꯁꯤꯗ ꯁꯦꯟꯇ꯭ꯔꯦꯜ ꯒꯚꯔꯟꯃꯦꯟꯠꯅ ꯑꯩꯈꯣꯏ ꯂꯥꯛꯁꯤꯟꯅꯅꯕ ꯍꯥꯏꯔꯤꯕ ꯑꯩꯈꯣꯏꯒꯤ ꯁꯨꯗ ꯂꯩ ꯍꯥꯏꯔꯤꯕ ꯅꯥꯔꯀꯣ ꯇꯦꯔꯣꯔꯤꯁ ꯀꯨꯀꯤ ꯃꯤꯂꯤꯇꯦꯟꯁꯤꯡꯁꯦ ꯂꯥꯛꯁꯤꯟꯕꯒꯤ ꯃꯍꯨꯠꯇ ꯃꯣꯏꯅ ꯂꯥꯛꯑꯝꯂꯒ ꯍꯦꯟꯅ ꯑꯩꯈꯣꯏꯗ ꯁꯥꯡꯊꯍꯟꯕ, ꯃꯤ ꯍꯥꯠꯍꯟꯕ, ꯌꯨꯝ ꯃꯩ ꯊꯥꯍꯟꯕ, ꯑꯁꯤꯒꯨꯝꯕ ꯁꯨꯝ ꯆꯠꯊꯔ ꯂꯩꯕꯅꯤꯅ ꯑꯩꯈꯣꯏꯒꯤ ꯃꯤꯌꯥꯝ ꯈꯥꯡꯕ ꯉꯝꯃꯛꯇꯕꯒꯤꯅꯦꯕ꯫ ꯃꯁꯤ ꯈꯨꯠꯂꯥꯏ ꯑꯩꯈꯣꯏ ꯄꯤꯌꯣ ꯍꯥꯏꯔꯛꯇꯕ ꯌꯥꯏ, ꯃꯔꯨ ꯄꯤꯌꯣ ꯍꯥꯏꯔꯛꯇꯕ ꯌꯥꯏ꯫ ꯏꯃꯥ ꯏꯕꯦꯜꯁꯤꯡ ꯁꯣꯔꯣꯛꯇ ꯑꯍꯤꯡ ꯅꯨꯡꯊꯤꯟ ꯈꯥꯛꯇꯅ ꯋꯥꯅ ꯈꯥꯡꯉꯤꯁꯦ ꯌꯨꯝ ꯌꯨꯝꯗ ꯂꯣꯏꯅ ꯏꯪꯅ ꯆꯤꯛꯅ ꯂꯩꯐꯝ ꯊꯣꯛꯄꯅꯦꯕ꯫ ꯁ꯭ꯇꯦꯠ ꯒꯚꯔꯟꯃꯦꯟꯠꯅ ꯃꯇꯤꯡ ꯊꯣꯛꯅ ꯊꯕꯛ ꯇꯧꯕꯤꯔꯕ, ꯂꯩꯔꯤꯕ ꯐꯣꯔꯁꯁꯤꯡ ꯑꯁꯤꯅ ꯄꯨꯛꯆꯦꯜ ꯁꯦꯡꯅ ꯃꯇꯤꯡ ꯊꯣꯛꯅ ꯊꯕꯛ ꯇꯧꯕꯤꯔꯀꯥꯟꯗ ꯑꯩꯈꯣꯏꯒꯤ ꯃꯤꯌꯥꯝꯁꯦ ꯇꯨꯃꯤꯟꯅ ꯏꯪꯅ ꯆꯤꯛꯅ ꯂꯩꯕ ꯉꯝꯒꯗꯣꯔꯤꯕꯅꯦ꯫ ꯑꯗꯨꯕꯨ ꯃꯈꯣꯏꯅ ꯇꯧꯔꯛꯇ꯭ꯔꯕꯅꯤꯅ ꯑꯩꯈꯣꯏꯒꯤ ꯃꯤꯗꯤ ꯍꯥꯠꯂꯦ, ꯑꯩꯈꯣꯏꯒꯤ ꯌꯨꯝ ꯃꯩ ꯊꯥꯔꯦ, ꯑꯩꯈꯣꯏꯒꯤ ꯃꯤꯗꯤ ꯍꯥꯠꯂꯦ꯫ ꯑꯩꯈꯣꯏ ꯀꯃꯥꯏꯅ ꯌꯦꯡ ꯂꯩ ꯉꯝꯒꯅꯤ? ꯑꯩꯈꯣꯏꯒꯤ ꯏꯔꯩꯆꯥ ꯃꯌꯥꯝ ꯍꯥꯠꯂꯒ ꯑꯩꯈꯣꯏꯒꯤ ꯏꯆꯜ ꯏꯆꯦ ꯃꯌꯥꯝ ꯍꯥꯠꯄ, ꯇꯨꯍꯠꯄꯤꯕ ꯅꯩꯍꯠꯄꯤꯔꯀꯥꯟꯗ ꯑꯩꯈꯣꯏ ꯀꯃꯥꯏꯅ ꯈꯥꯡꯗꯨꯅ ꯂꯩꯕ ꯉꯝꯒꯗꯣꯔꯤꯕꯅꯣ? ꯃꯗꯨ ꯉꯝꯃꯛꯇꯕꯗꯒꯤꯅꯦꯕ ꯑꯩꯈꯣꯏꯗ ꯈꯨꯠꯂꯥꯏ ꯄꯤꯌꯨ, ꯑꯩꯈꯣꯏꯗ ꯃꯔꯨ ꯄꯤꯌꯨ, ꯑꯩꯈꯣꯏ ꯌꯦꯛꯅꯕꯁꯤꯡ ꯂꯥꯟꯊꯦꯡꯅꯒꯦ ꯍꯥꯏꯅ ꯁꯨꯃꯥꯏꯅ ꯍꯥꯏꯔꯛꯏꯁꯦ꯫ ꯃꯁꯤꯒꯤ ꯊꯥꯛꯁꯤ ꯌꯧꯔꯛꯑꯕꯅꯤꯅ ꯃꯁꯤꯒꯤ ꯗꯥꯏꯇꯗꯤ ꯑꯁꯦꯡꯕꯒꯤꯗꯤ ꯃꯅꯤꯄꯨꯔ ꯁꯔꯀꯥꯔꯅ ꯄꯨꯐꯝ ꯊꯣꯛꯄꯅꯦ꯫ ꯉꯁꯤ ꯃꯤ ꯁꯤꯔꯛꯏꯁꯦ ꯑꯁꯤꯕ ꯃꯁꯤꯡ ꯀꯌꯥ ꯁꯨꯔꯀꯥꯟꯗ ꯁꯔꯀꯥꯔꯅ ꯁꯔꯀꯥꯔꯒꯤ ꯑꯣꯏꯕ ꯆꯞ ꯆꯥꯕ ꯐꯤꯔꯦꯞ ꯂꯧꯔꯛꯀꯗꯣꯔꯤꯕꯅꯣ? ꯍꯧꯖꯤꯛ ꯐꯥꯎꯕ ꯁꯔꯀꯥꯔ ꯐꯤꯔꯦꯞ ꯂꯧꯋꯦ ꯍꯥꯏꯕ ꯌꯥꯔꯣꯏ꯫ ꯃꯤ ꯑꯁꯨꯛ ꯌꯥꯝꯅ ꯁꯤꯔꯛꯑꯕꯁꯤꯐꯥꯎꯗ ꯃꯈꯣꯏꯅ ꯊꯦꯡꯅꯔꯤ ꯊꯦꯡꯅꯔꯤ ꯍꯥꯏꯅ ꯂꯩꯕ ꯇꯥꯔꯒꯗꯤ, ꯅꯈꯣꯏꯒꯤ ꯊꯦꯡꯅꯕꯗꯨ ꯑꯩꯈꯣꯏ ꯌꯦꯡꯕ ꯉꯝꯂꯣꯏ ꯍꯥꯏꯗꯨꯅ, ꯅꯈꯣꯏꯒꯤ ꯊꯦꯡꯅꯕꯗꯨ ꯑꯩꯈꯣꯏ ꯉꯥꯏꯕ ꯉꯝꯂꯣꯏ, ꯅꯈꯣꯏꯒꯤ ꯊꯦꯡꯅꯔꯤ ꯍꯥꯏꯗꯨ ꯑꯩꯈꯣꯏ ꯊꯥꯖꯗ꯭ꯔꯦ ꯍꯥꯏꯅ ꯁꯔꯀꯥꯔꯁꯤꯗ ꯃꯤꯌꯥꯝꯅ ꯑꯣꯟꯁꯤꯜꯂꯛꯑꯀꯥꯟꯗ, ꯑꯩꯈꯣꯏ ꯃꯁꯦꯟ ꯃꯔꯛꯇ ꯁꯤꯚꯤꯜ ꯋꯥꯔ ꯊꯣꯛꯂꯛꯑꯀꯥꯟꯗ ꯃꯗꯨꯒꯤ ꯗꯥꯏꯇꯗꯨ ꯁꯔꯀꯥꯔꯅ ꯑꯃꯗꯤ ꯃꯅꯤꯄꯨꯔ ꯒꯚꯔꯟꯃꯦꯟꯠꯅ ꯑꯃꯗꯤ ꯁꯦꯟꯇ꯭ꯔꯦꯜ ꯒꯚꯔꯟꯃꯦꯟꯠꯅ ꯄꯨꯒꯗꯕꯅꯦ꯫ ꯃꯁꯤ ꯅꯠꯇ ꯇꯥꯔꯒꯗꯤ ꯑꯩꯈꯣꯏꯒꯤ ꯃꯤꯌꯥꯝꯁꯤ ꯑꯗꯨꯝ ꯁꯤꯍꯜꯂꯀꯥꯟꯗ ꯑꯩꯈꯣꯏ ꯃꯁꯦꯟꯁꯦ ꯑꯃ ꯑꯃ ꯂꯣꯏꯅ ꯍꯥꯠꯅꯔꯒ ꯂꯩꯍꯟꯕꯒꯤ ꯊꯥꯛꯇ ꯁꯔꯀꯥꯔꯅ ꯙꯔꯃꯥ ꯇꯧꯕ ꯂꯩꯕꯒꯤ ꯃꯇꯝꯗꯨ ꯅꯠꯇꯦ ꯍꯥꯏꯕꯁꯦ ꯑꯩ ꯍꯥꯏꯖꯅꯤꯡꯉꯤ꯫